ꯍꯧꯈꯤꯕ ꯇꯥꯡꯀꯛꯇꯨ ꯅꯤꯡꯁꯤꯡꯗꯨꯅ ꯊꯃꯣꯏ ꯂꯥꯏꯃꯟ ꯑꯣꯏꯔꯝꯕ ꯄꯥꯈꯪ ꯑꯔꯤꯕꯗꯨꯗꯤ ꯃꯔꯨꯞ ꯑꯍꯨꯝꯗꯨꯒ ꯄꯨꯟꯗꯨꯅ ꯆꯥꯛ ꯆꯥꯅꯔꯤꯅꯤ ꯍꯥꯏꯗꯨꯅ ꯌꯥ ꯂꯥꯡꯃꯤꯟꯅꯕꯗꯨꯅ ꯈꯔ ꯃꯈꯩꯗꯤ ꯁꯥꯐꯔꯝꯃꯤ꯫ ꯅꯥꯀꯜ ꯑꯃꯔꯣꯝꯗꯅ ꯉꯁꯤ ꯅꯣꯡꯃꯒꯤ ꯀꯣꯛ ꯁꯥꯕ ꯃꯈꯩ ꯗ꯭ꯌꯨꯇꯤ ꯇꯧꯔꯨꯕꯗꯨ ꯉꯥꯏꯍꯥꯛ ꯄꯣꯊꯥꯕ ꯑꯣꯏꯅ ꯑꯗꯨꯉꯩ ꯃꯇꯝꯒꯤ ꯏꯁꯩ ꯑꯔꯤꯕ ꯈꯨꯟꯖꯣꯏ ꯀꯨꯃꯥꯔꯅ ꯁꯛꯄꯗꯨ ꯃꯥꯒꯤ ꯐꯣꯟꯗꯨꯗꯒꯤ ꯔꯤꯄꯤꯠ ꯃꯣꯗꯇ ꯄꯤꯛꯅ ꯊꯥꯔꯒ ꯃꯃꯤꯠꯇꯨ ꯎꯏꯁꯤꯜꯂꯒ ꯇꯥꯔꯝꯂꯤ꯫ ꯏꯁꯩꯗꯨꯒ ꯏꯔꯣꯏꯅꯅ ꯃꯆꯤꯟꯗꯁꯨ ꯏꯁꯩ ꯑꯗꯨ ꯇꯥꯅ ꯇꯥꯅ ꯇꯞꯅ ꯉꯥꯡꯉꯤ꯫ ꯎꯅꯔꯕ ꯑꯩꯅ ꯅꯣꯡꯗꯝꯕꯕꯨ ꯍꯥꯏꯒꯦ ꯅꯤꯡꯂꯨꯏ ꯑꯣꯏꯅꯗꯨꯅ ꯎꯅꯔꯕ ꯑꯩꯅ ꯅꯣꯡꯗꯝꯕꯕꯨ ꯍꯥꯏꯒꯦ ꯅꯤꯡꯂꯨꯏ ꯑꯣꯏꯅꯗꯨꯅ ꯀꯔꯤꯒꯤ ꯑꯁꯨꯝ ꯑꯣꯏꯍꯟꯕꯅꯣ ꯀꯔꯤꯒꯤ ꯑꯁꯨꯝ ꯑꯣꯏꯍꯟꯕꯅꯣ ꯀꯔꯤꯒꯤ ꯑꯁꯨꯝ ꯆꯥꯛꯍꯟꯕꯅꯣ ꯀꯔꯤꯒꯤ ꯑꯁꯨꯝ ꯆꯥꯛꯍꯟꯕꯅꯣ꯫ ꯄꯦꯟꯗ꯭ꯔ ꯃꯥꯜꯂꯦ ꯏꯁꯩꯗꯨꯒꯤ ꯚꯣꯜꯌꯨꯝꯗꯨ ꯈꯔ ꯈꯖꯤꯛ ꯂꯩꯈꯠꯇꯨꯅ ꯅꯥꯀꯣꯡ ꯃꯄꯥꯗ ꯐꯣꯟꯒꯤ ꯁ꯭ꯄꯤꯀꯔꯗꯨ ꯊꯥꯡꯖꯤꯜꯂꯤ꯫ ꯏꯁꯩꯗꯨ ꯂꯣꯏꯈꯤꯕꯒ ꯑꯃꯨꯛꯀ ꯃꯀꯣꯛꯇꯒꯤ ꯊꯥꯅꯕ ꯍꯣꯠꯅꯔꯤꯉꯩ ꯂꯣꯏꯅꯕꯤꯅ ꯀꯥꯡꯍꯧ ꯌꯥꯎꯕ ꯄ꯭ꯂꯦꯠꯇꯨꯒ ꯆꯪꯉꯛꯄꯗꯨꯗ ꯍꯣꯡꯂꯝꯕ ꯁꯛꯐꯝꯗꯨ ꯂꯣꯠꯁꯤꯟꯅꯕ ꯍꯣꯠꯅꯖꯩ꯫ ꯏꯁꯩꯗꯨ ꯉꯥꯏꯍꯥꯛ ꯄꯣꯁ ꯇꯧꯗꯨꯅ ꯊꯝꯂꯤ꯫ ꯅꯨꯡꯁꯤ ꯃꯅꯥꯛꯇ ꯐꯝꯊꯔꯒ ꯇꯥꯃꯣ ꯁꯦ ꯊꯨꯝ ꯃꯣꯔꯣꯛꯁꯦ ꯑꯃꯨꯛꯇ ꯃꯍꯥꯎ ꯌꯦꯡꯕꯤꯌꯨ꯫ ꯃꯩꯔꯥꯕ ꯁꯣꯔ ꯁꯥꯡꯅ ꯍꯣꯟꯗꯣꯛꯂꯒ ꯅꯪ ꯑꯗꯨꯝ ꯆꯥꯔꯣꯗ ꯑꯩ ꯆꯥꯅꯤꯡꯕ ꯐꯥꯎꯗ꯭ꯔꯦ꯫ ꯅꯨꯡꯁꯤ ꯃꯊ꯭ꯋꯥꯏ ꯋꯥꯖꯅ ꯀꯔꯤꯅꯣ ꯑꯌꯨꯛꯇꯒꯤ ꯑꯔꯨꯕ ꯊꯕꯛ ꯃꯌꯥꯝ ꯂꯩ ꯍꯥꯏꯔꯝꯂꯒ ꯆꯥꯛ ꯐꯥꯎ ꯆꯥꯗꯅ ꯊꯣꯛꯈ꯭ꯔꯦ꯫ ꯇꯥꯃꯣꯅ ꯍꯜꯂꯛꯄ ꯅꯪꯅꯕ ꯍꯥꯏꯗꯅ ꯑꯩꯅ ꯇꯥꯃꯣꯒꯤ ꯄꯥꯝꯖꯕꯤ ꯀꯥꯡꯍꯧꯁꯨ ꯉꯧꯔꯤꯅꯤ ꯆꯥꯛꯁꯨ ꯂꯣꯏꯔꯛꯑꯅꯤꯌꯦ꯫ ꯊꯕꯛ ꯋꯥꯃꯟꯕꯒꯤ ꯆꯥꯛ ꯆꯥꯅꯤꯡꯕꯒ ꯐꯥꯎꯗ꯭ꯔꯦꯗ꯫ ꯑꯌꯨꯛꯁꯨ ꯆꯥꯈꯤꯕ ꯅꯠꯇꯦ ꯅꯨꯃꯤꯗꯥꯡꯁꯨ ꯆꯥꯔꯣꯏ ꯍꯥꯏꯔꯗꯤ ꯑꯩ ꯋꯥꯔꯧꯅꯤꯀꯣ꯫ ꯃꯩꯔꯥꯕ ꯃꯥꯒꯤ ꯃꯇꯧꯗꯨꯗ ꯁ꯭ꯄꯨꯟ ꯑꯃ ꯍꯨꯛꯆꯤꯜꯂꯒ ꯆꯞ ꯆꯥꯔꯦ ꯌꯥꯝ ꯍꯥꯎꯋꯤ꯫ ꯅꯍꯥꯟ ꯃꯈꯩꯒ ꯃꯥꯟꯅꯗꯕ ꯃꯑꯣꯡ ꯑꯃ ꯎꯕꯤꯔꯤꯁꯤ ꯂꯩꯉꯥꯛꯅ ꯇꯥꯃꯣꯕꯨ ꯇ꯭ꯔꯥꯟꯁꯐꯔꯒ ꯄꯤꯔꯛꯑꯕꯣ? ꯄꯥꯎꯗꯗꯤ ꯌꯥꯎꯈꯤꯕ ꯇꯥꯍꯧꯗꯦꯗ꯫ ꯀꯅꯥꯅ ꯑꯩꯕꯨ ꯇ꯭ꯔꯥꯟꯁꯐꯔ ꯊꯥꯕꯒꯤ ꯃꯇꯤꯛ ꯂꯩꯕ ꯅꯠꯇꯦꯗ꯫ ꯍꯣꯏꯅꯦ ꯂꯩꯕꯥꯛꯁꯤꯒꯤ ꯑꯣꯏꯔꯤꯕ ꯏꯔꯥꯡꯁꯤꯗꯤ ꯇꯥꯃꯣꯒꯤ ꯑꯣꯔꯗꯔ ꯅꯠꯇꯅ ꯂꯥꯛꯁꯤꯟꯕ ꯉꯝꯗꯧꯕ ꯃꯤ ꯑꯃꯠꯇ ꯂꯩꯇꯦ꯫ ꯃꯈꯣꯏꯅ ꯇꯥꯃꯣꯗ ꯀꯨꯁꯤ ꯇꯧꯕꯒꯤ ꯃꯇꯤꯛꯁꯨ ꯂꯩꯇꯦ꯫ ꯃꯀꯣꯛ ꯊꯣꯡꯕꯁꯤꯡꯁꯨ ꯇꯥꯃꯣꯕꯨ ꯌꯥꯝ ꯆꯥꯜꯂꯤ꯫ ꯑꯩꯒꯤ ꯀꯣꯛꯁꯤꯗ ꯊꯕꯛꯀꯤ ꯑꯣꯏꯕ ꯀꯩꯁꯨ ꯆꯪꯗꯦ꯫ ꯕꯤꯄꯤꯒ ꯋꯥꯡꯃ ꯖꯥꯠꯂꯣ? ꯑꯩ ꯊꯪꯅꯕꯒꯤ ꯅꯔꯁꯇꯣ ꯑꯝꯇ ꯀꯧꯔꯨꯒꯦ꯫ ꯍꯩ ꯀꯧꯔꯨꯗ꯭ꯔꯁꯨ ꯌꯥꯅꯤꯅꯦ ꯑꯩ ꯀꯩꯁꯨ ꯇꯧꯕ ꯅꯠꯇꯦ꯫ ꯉꯁꯤꯗꯤ ꯀꯨꯏꯅ ꯔꯥꯏ ꯇꯥꯗꯅ ꯂꯩꯕ ꯋꯥꯐꯝ ꯑꯃ ꯑꯔꯦꯞꯄ ꯑꯇꯥꯕꯤ ꯑꯃ ꯈꯪꯈ꯭ꯔꯦ꯫ ꯑꯗꯨꯅ ꯑꯩ ꯋꯥꯈꯜꯗ ꯑꯁꯤ ꯅꯠꯇꯕ ꯑꯃꯠꯇ ꯆꯪꯗꯦ꯫ NIAꯗ ꯁꯤꯟꯅꯈꯤꯕ ꯀꯦꯁꯀ ꯃꯥꯏ ꯄꯥꯛꯑꯕꯣ? ꯑꯗꯨꯁꯨ ꯄꯥꯎꯗ ꯍꯥꯞꯈꯤꯕ ꯇꯥꯍꯧꯗꯦꯗ꯫ NIAꯅ ꯄꯥꯏꯕ ꯉꯝꯗꯧꯕ ꯀꯦꯁ ꯅꯠꯇꯦꯗ꯫ ꯃꯥ ꯃꯁꯥꯅ ꯏꯆꯪ ꯊꯧꯅ ꯂꯝꯖꯤꯡꯂꯒ ꯄꯥꯏꯕ ꯀꯦꯁ ꯑꯣꯏꯕꯅ ꯉꯝꯂꯤꯕꯅꯤ꯫ ꯅꯨꯡꯁꯤ ꯂꯥꯡꯇꯛꯅꯕ ꯑꯃꯒ ꯂꯣꯏꯅꯅ ꯇꯥꯃꯣ ꯑꯩꯕꯨ ꯑꯃꯨꯛꯇ ꯚꯥꯞ ꯇꯥꯍꯜꯂꯨ ꯀꯩꯗꯧꯔꯒꯦ? ꯑꯩꯒꯤ ꯃꯇꯝ ꯑꯃꯗ ꯊꯋꯥꯏꯗꯒꯤꯁꯨ ꯍꯦꯟꯅ ꯂꯨꯅ ꯈꯟꯖꯕ ꯃꯔꯨꯞ ꯑꯃ ꯂꯩꯔꯝꯃꯤ꯫ ꯍꯧꯖꯤꯛꯅ ꯑꯩꯒꯤ ꯍꯛꯆꯥꯡꯗ ꯆꯦꯜꯂꯤꯕ ꯁꯤꯡꯂꯤꯁꯤꯗ ꯌꯥꯎꯔꯤꯕ ꯏꯁꯦ ꯃꯥꯃꯛꯅꯤ ꯈꯜꯂꯤꯕꯅꯤ꯫ ꯃꯇꯝ ꯑꯃꯒꯤ ꯍꯥꯏꯔꯤꯁꯦ ꯎꯀꯤꯜ ꯑꯣꯏ ꯍꯥꯏꯈꯤꯕ ꯇꯥꯃꯣꯒꯤ ꯏꯃꯥꯟꯅꯕꯗꯨ ꯑꯣꯏꯗꯣꯏꯔꯣ? ꯃꯥꯅꯤ ꯑꯩꯒꯤ ꯆꯨꯍꯤ ꯃꯔꯨꯞ ꯅꯤꯄꯥꯗꯨꯅꯤ꯫ ꯇꯥꯃꯣ ꯅꯕꯥꯅꯤꯗꯤ ꯑꯗꯨꯝ ꯀꯧꯅꯈꯤꯗ꯭ꯔꯦ ꯍꯥꯏꯗꯨꯗꯤ ꯉꯁꯤ ꯁ꯭ꯇꯦꯁꯟꯗ ꯊꯦꯡꯅꯔꯛꯏꯔꯣ? ꯃꯥ ꯂꯥꯛꯑꯝꯗꯦꯗ꯫ ꯑꯗꯨꯗꯤ ꯇꯥꯃꯣꯅ ꯃꯥꯒꯤ ꯃꯅꯥꯛꯇ ꯀꯦꯁ ꯑꯃ ꯄꯥꯏꯕꯤꯌꯨ ꯍꯥꯏꯅ ꯆꯠꯂꯨꯕ꯭ꯔꯣ? ꯂꯩꯉꯥꯛꯀꯤ ꯑꯣꯏꯕ ꯑꯔꯨ ꯑꯔꯨꯕ ꯏꯁꯨ ꯀꯌꯥꯒꯤ ꯃꯤꯇꯤꯡꯁ ꯈꯨꯗꯤꯡ ꯃꯥ ꯑꯩ ꯊꯩꯅꯕꯅ ꯀꯌꯥꯅꯤ꯫ ꯑꯗꯨꯕꯨ ꯑꯩꯒꯤ ꯃꯇꯥꯡ ꯆꯥꯕ ꯍꯥꯏꯗꯣꯏꯔꯥ ꯃꯇꯥꯡ ꯆꯥꯗꯕ ꯍꯥꯏꯗꯣ ꯑꯣꯏꯗꯣꯏꯔꯥ ꯑꯁꯥꯎꯕꯅ ꯃꯥꯡꯖꯤꯟ ꯊꯥꯈꯤꯕꯅ ꯃꯥꯕꯨ ꯅꯣꯡꯃꯇ ꯀꯧꯈꯤꯗꯦ꯫ ꯑꯗꯨ ꯑꯣꯏꯔꯒ ꯇꯥꯃꯣꯒꯤ ꯀꯦꯁ ꯍꯥꯏꯗꯨꯅ ꯀꯩꯅꯣ? ꯑꯩꯕꯨ ꯋꯥꯔꯤꯁꯦ ꯑꯃꯠꯇ ꯁꯝꯅꯗ꯭ꯔꯦ ꯋꯥꯅꯤ꯫
मा मसागी ओइबा केसनी मानदी पाइबा नते मागी मखा थाबा मीदा पाइहल्लगा ngasi mai pakna luishin khibani mai paklaba case adugi maramda tamodi wahai ama tairamdro adu kluna tinaraga asawbana mari thadatlido nungai ba hongna deda asuk kuibase ai magi su khandaba manbrane khallasu khandanaba hotna khiba kayani hoi nongmata tamugi maruptugi matangda sonkhidabadi yaude ko aina haiba wada mane inkhidabagi aina waro kibani aduk luna tinaragabu kokwari sadokya haide hojikti nacha nupa nupi su pakhang bhadana miramda lairik tambagi laikre chap mane tamogi maruptugi su asumain oiramdoini loina bigi wahai du da fuk haugatuna upuda leiriba yu bottle duga glass duga puthoktuna phat haijillaga ise gyandabi amukta kut yotsilame aigi jadi da pakhang lesabi pharam hauda madi ngasi sumayum bandana leiri nungsi ingakakna aina tariba siba chumbarane asukoi basi tamona nomata so ko pamarol di haide meiraba pek amamuk haijile handamukti sofa da fam tharaga amukta kut yotsilame nangna khangarai khangdana dum leyo karino yu thakdoi ba dum thau noi police ki hongnabi wa chawna ngang bado yum siradi tobirakanu nungshi aina pali ba yumni hai wa chawna ngang bada tini ai gise sauning ba pin da bana yum bagini ho jana ba pura ise ongta chasen bi yu da pang thak ta thai adu saru kwari liyo hai shi yu shina ngobi do ba mai chen ba mai ra ba do ina tini as aine chak to mulla brong ta yunge pham chaki wabo rice cooker na mathanta mulla ka da loishin jadau dubo masak asiga yu khara cha khawda ta khibagi aise nanak ta lehaning bai wani ne nangai na ngasi oriba punsi se nepa dugi punsi da yam oyaning ngai ko mayum bande haidubu yek thokpa nupi koiru beiro yek thokhiba leite da yetpi na bamina tanja lauki bai duni tingkhang amana yuradi tingkhang amana mahut selu so hainai dudi ama kaina bai maisha phau pu bangam daba mana ani nungshibagi thamoi ri pan khidaba oh nungai teda nungsina ba khuding thungna jaradi phadoni ai dine icha nupi sunu paso mai mai apamba da leihangani aigi jada mamit choiba amukta ani koibaga yaurba adudine mapai ne yar tamo marai da taunuba wari chumna sasi senpham duga pangsau da su sawi sauramba isi sauning ba powder ngasiti yam harawi nipana case tu makpai drasu mana pai hanba angang duna case tu hai sing nangam khrabani case ta hai kari no marol akupadi sunghai he khaide nipana nungshi jabido magi mapurui baga hana separated oina leibado divorce tawkre ngasi confirm oi tamodi kaide kamai khangiba ma masana khangdabai wani ne magi punsi khongthangde ina ngasi su kupsen senaribani mapurui ba khainare haidubu tamogi imanabaduga hanjinabadi yaroida zalo mairaba nokmi yu glass amamuk hairaga thakchillaga amana pakhang konsi amana machani gi mama chattoi punsi di watli kaino machani duna yarade mama duna itom tana lei handoi saru jurawi na lei khibana phaida machanu pi atombi luhong dori haibane mama gi luhong ba muketsin ba hongna deda luhong babu mandap mayai da miyam tillaga hongni da leibro masa ukil na tro lu makhota pairini karamba mong da luhong ba yai haiduso masana khangamni nangi WakhaL si phazini aishu khara khanba horambani WakhaL phazaba lairise kai kamai tawkhibano do aingoda su khara li aishu kai kaino oiba yabadu WakhaL khangeba yudo roda thangna na thakchin khibadugi mayai do
ꯂꯦꯝꯅ ꯃꯥꯡꯕ ꯍꯧꯅꯕ꯭ꯔꯥ ꯅꯨꯄꯥ ꯑꯣꯏꯖꯔꯁꯨ ꯄꯨꯛꯅꯤꯡ ꯅꯨꯡꯁꯤꯕ ꯇꯥꯟꯖꯥꯗ ꯅꯨꯡꯁꯤꯕ ꯃꯤꯁꯛꯅ ꯍꯪꯂꯛꯄ ꯋꯥꯍꯪꯗꯨꯗꯤ ꯂꯩꯊꯣꯛꯇꯨꯅ ꯈꯨꯝꯗꯕꯗꯤ ꯉꯝꯂꯝꯗꯦꯗꯣ ꯅꯤꯡꯁꯤꯡꯕꯗ ꯅꯨꯡꯉꯥꯏꯕ ꯐꯥꯎꯗꯕ ꯋꯥꯔꯤ ꯍꯥꯏꯗꯨꯅꯤ ꯑꯁꯨꯛ ꯀꯨꯏꯕꯁꯦ ꯇꯥꯃꯣꯒꯤ ꯍꯧꯈꯤꯕ ꯋꯥꯔꯤ ꯑꯩ ꯅꯣꯡꯃꯇ ꯍꯪꯖꯗꯕꯅꯤ ꯍꯧꯖꯤꯛꯇꯤ ꯅꯆꯥ ꯄꯥꯈꯪ ꯂꯩꯁꯥꯕꯤ ꯐꯥꯔꯦ ꯂꯤꯊꯣꯛꯄꯗ ꯀꯩꯁꯨ ꯀꯥꯏꯗꯕ꯭ꯔꯥ ꯍꯥꯏꯅ ꯈꯜꯂꯤ ꯑꯩꯅ ꯀꯥ ꯍꯦꯟꯅ ꯊꯃꯣꯏ ꯁꯣꯛꯈꯤꯕ ꯅꯨꯃꯤꯠꯇꯨꯒꯤ ꯊꯧꯗꯣꯛꯇꯨ ꯂꯤꯔꯒ ꯑꯣꯝꯗꯨꯅ ꯆꯥꯛꯂꯤꯕ ꯃꯩꯆꯥꯛꯁꯦ ꯈꯔ ꯃꯈꯩꯗꯤ ꯀꯣꯛꯄ꯭ꯔꯥ ꯌꯦꯡꯉꯒꯦ ꯃꯈꯨꯠꯇ ꯄꯥꯏꯔꯤꯕ ꯒ꯭ꯂꯥꯁ ꯑꯗꯨꯗ ꯃꯨꯟꯅ ꯌꯦꯡꯂꯒ ꯅꯣꯛꯅꯤꯡꯗ ꯅꯣꯛꯂꯝꯃꯤ ꯑꯗꯨꯒ ꯋꯥꯔꯤ ꯂꯤꯕ ꯍꯧꯔꯛꯂꯤ ꯂꯦꯝꯕꯤꯗꯨ ꯐꯥꯕꯣꯏ ꯂꯥꯛꯄꯣꯏ ꯄꯨꯈꯤꯕ ꯅꯨꯄꯥꯗꯨꯒꯤ ꯃꯄꯥꯗꯨꯗꯤ ꯙꯅꯟꯖꯣꯏꯒꯤ ꯁꯪꯒꯣꯏꯗ ꯐꯥꯗꯨꯅ ꯂꯩꯍꯧꯔꯕꯅꯤꯅ ꯑꯆꯥꯟꯕ ꯃꯔꯨꯞ ꯑꯅꯤꯗꯨꯗꯤ ꯅꯨꯡꯁꯤꯠꯀꯤ ꯃꯥꯡꯕꯨ ꯊꯥꯗꯨꯅ ꯕꯤꯙꯨꯅ ꯄꯤꯔꯛꯄ ꯑꯦꯗ꯭ꯔꯦꯁꯇꯨꯗ ꯊꯧꯔꯛꯂꯤ ꯆꯨꯝꯗꯤ ꯆꯨꯝꯃꯤꯀꯣ ꯑꯩꯈꯣꯏꯅ ꯆꯠꯂꯤꯕ ꯃꯐꯝꯁꯦ ꯃꯩꯔꯥꯕ ꯌꯥꯝ ꯀꯟꯐꯤꯗꯦꯟꯠ ꯂꯩꯅ ꯆꯨꯝꯃꯤ ꯑꯩꯅ ꯆꯞ ꯆꯥꯅ ꯈꯪꯕ ꯃꯐꯝꯅꯤ ꯍꯦꯛ ꯃꯥꯌꯣꯛꯅꯅ ꯂꯩꯕꯗꯅꯦ ꯁꯈꯤ ꯀꯧꯕꯤ ꯏꯃꯥꯒꯤ ꯃꯃꯥꯟꯅꯕꯤ ꯑꯃ ꯂꯩꯕꯅꯤ ꯑꯣ ꯅꯪꯒꯤ ꯅꯨꯄꯤ ꯁꯦꯝꯕꯤꯅꯤꯟ ꯇꯧꯕ ꯑꯍꯜꯗꯨꯔꯣ ꯍꯣꯏ ꯇꯟꯖꯥ ꯆꯥꯗꯦ ꯅꯪꯁꯨ ꯑꯩꯁꯨ ꯑꯐꯤꯡ ꯑꯐꯥꯏ ꯍꯧꯔꯤ ꯃꯗꯨꯒꯤ ꯋꯥꯔꯤ ꯇꯣꯛꯁꯤ ꯃꯐꯝ ꯆꯥꯕ ꯌꯦꯡꯉꯒ ꯒꯥꯔꯤꯗꯣ ꯃꯇꯥꯏ ꯑꯣꯏꯔꯞꯅ ꯊꯧꯖꯤꯜꯂꯒ ꯈꯥꯝꯃꯝꯃꯤ ꯃꯤꯒꯤ ꯏꯃꯨꯡꯗ ꯆꯪꯕꯗꯣ ꯇꯞꯅ ꯏꯪꯅ ꯋꯥꯔꯤ ꯁꯥꯁꯤꯀ ꯍꯥꯏꯕ ꯅꯪꯍꯧꯗꯦ ꯑꯁꯥꯎꯕꯅ ꯃꯩ ꯍꯧꯔꯕ ꯃꯩꯔꯥꯕꯗꯣ ꯃꯥꯡ ꯊꯥꯗꯨꯅ ꯒꯝ ꯒꯝ ꯆꯪꯉꯒ ꯈꯣꯟꯖꯦꯜ ꯍꯧꯅ ꯃꯤꯕꯨ ꯈꯠꯅꯔꯒꯦ ꯍꯥꯏꯕꯒꯤ ꯃꯇꯥꯒꯨꯝ ꯀꯧꯕ ꯍꯧꯔꯛꯂꯤ ꯏꯃꯨꯡꯁꯤꯗ ꯂꯩꯔꯤꯕ ꯑꯐꯥꯎꯕꯗꯨ ꯊꯣꯔꯛꯑꯣ ꯆꯩꯔꯣꯡ ꯑꯅꯤꯗꯣ ꯊꯨꯒꯥꯏꯕꯤꯅꯕ ꯑꯩ ꯂꯥꯛꯑꯦ ꯑꯍꯜ ꯑꯣꯏꯔꯣ ꯑꯉꯥꯡ ꯑꯣꯏꯔꯣ ꯑꯩꯒꯤ ꯂꯝꯕꯤꯗ ꯊꯠꯂꯛꯄ ꯈꯨꯗꯤꯡ ꯉꯁꯤꯗꯤ ꯅꯥꯇꯩ ꯆꯥꯔꯣꯏ ꯅꯨꯄꯤ ꯑꯣꯏꯔꯒꯅ ꯅꯥꯀꯜꯗ ꯍꯟꯗꯣꯛꯂꯒ ꯂꯦꯝꯇꯛꯅ ꯂꯩꯕꯅ ꯐꯕ ꯑꯣꯏꯒꯅꯤ ꯇꯥꯎꯃꯩ ꯇꯍꯥ ꯇꯍꯥ ꯃꯥꯒꯤ ꯃꯇꯨꯡ ꯏꯟꯅꯔꯒ ꯅꯤꯄꯥ ꯂꯩꯀꯥꯏ ꯃꯤ ꯇꯥꯈꯤꯅꯤ ꯇꯞꯅ ꯉꯥꯡꯉꯨ ꯇꯞꯅ ꯉꯥꯡꯕꯅ ꯀꯥꯟꯅꯔꯣꯏ ꯈꯟꯕꯒꯤꯅꯤ ꯌꯨꯝꯊꯪꯅꯅ ꯂꯩꯔꯤꯕꯁꯤ ꯈꯪꯉꯝꯅꯤ ꯑꯁꯤ ꯈꯪꯕ ꯍꯥꯏꯁꯦ ꯂꯩꯀꯥꯏ ꯁꯔꯥ ꯁꯜꯂꯝꯃꯗꯕꯅꯤ ꯇꯥꯎꯃꯩ ꯃꯥꯏꯊꯣꯡ ꯏꯃꯛ ꯃꯛꯁꯤꯟꯅ ꯌꯨꯝꯁꯤꯕꯨ ꯑꯣꯟꯅꯔ ꯆꯠꯂ ꯀꯅꯥꯁꯨ ꯊꯣꯔꯛꯇꯦꯗ ꯌꯨꯝꯒꯤ ꯊꯣꯡꯁꯤ ꯈꯣꯡꯄꯥꯛꯁꯤꯅ ꯀꯧꯈꯥꯏꯔꯒ ꯆꯪꯉꯣ ꯍꯥꯏꯕ꯭ꯔꯣ ꯑꯩꯈꯣꯏ ꯂꯥꯛꯅꯤ ꯈꯪꯕꯗꯒꯤ ꯂꯦꯝꯕꯤꯕꯨ ꯑꯇꯣꯞꯄ ꯃꯐꯝꯗ ꯊꯩꯈ꯭ꯔꯖꯥꯠꯂꯥ ꯅꯪ ꯇꯨꯃꯤꯟ ꯂꯩꯌꯨ ꯑꯩꯅ ꯐꯅꯕ ꯁꯤꯟꯒꯦ ꯅꯨꯄꯤ ꯃꯁꯥꯅ ꯌꯥꯗꯅꯅꯦ ꯃꯐꯝ ꯑꯃꯗꯒꯤ ꯑꯃꯗ ꯀꯣꯏꯊꯩ ꯊꯩꯕ ꯍꯧꯅꯗꯦ ꯃꯥ ꯃꯁꯥꯅ ꯌꯥꯗꯅ ꯅꯨꯄꯥꯁꯤꯅ ꯐꯥꯔꯝꯕ ꯑꯣꯏꯔꯗꯤ ꯑꯩ ꯂꯦꯝꯅ ꯊꯥꯔꯣꯏ ꯃꯈꯣꯏꯅꯤꯅ ꯋꯥꯔꯤ ꯁꯥꯔꯤꯉꯩ ꯏꯃꯨꯡꯗ ꯉꯁꯥꯏꯈꯩ ꯇꯨꯃꯤꯟ ꯂꯩꯔꯝꯕ ꯃꯦꯝꯆꯥꯗꯨ ꯊꯣꯔꯛꯑꯒ ꯃꯈꯣꯏ ꯑꯅꯤꯕꯨ ꯃꯥꯡꯒꯣꯜꯗ ꯀꯥꯔꯛꯑꯣꯁꯨ ꯍꯥꯏꯗꯦ ꯏꯃꯨꯡꯗꯨꯗ ꯆꯪꯁꯤꯁꯨ ꯍꯥꯏꯗ ꯃꯨꯟꯅ ꯌꯦꯡꯗꯨꯅ ꯂꯩꯔꯝꯃꯤ ꯍꯦ ꯍꯅꯨꯕꯤ ꯃꯌꯥꯏ ꯆꯟꯕꯤ ꯅꯔꯣꯜ ꯊꯣꯛꯇꯕꯤꯔꯣ ꯅꯪꯅ ꯇꯨꯃꯤꯟ ꯌꯦꯡꯗꯨꯅ ꯂꯩꯗꯨꯕꯣ ꯃꯦꯝꯆꯥ ꯋꯥꯍꯩꯗꯨꯗ ꯁꯥꯎꯔꯪꯅꯅ ꯅꯊꯛ ꯊꯣꯡꯕꯗ ꯀꯔꯤ ꯋꯥꯍꯩ ꯋꯥꯇꯥ ꯍꯥꯏꯒꯅꯤ ꯍꯥꯏꯕ ꯈꯪꯗ꯭ꯔꯣ ꯌꯨꯝꯒꯤ ꯑꯍꯜꯅ ꯇꯥꯛꯄꯤ ꯇꯝꯕꯤꯗ꯭ꯔꯣ ꯑꯣꯏ ꯑꯗꯨꯝꯕ ꯋꯥꯏꯈꯨꯝꯗ ꯇꯧꯒꯦꯅ ꯂꯥꯛꯄ ꯅꯠꯇꯦ ꯌꯨꯝꯁꯤꯗ ꯀꯅꯥ ꯀꯅꯥ ꯂꯩ ꯂꯣꯏ ꯊꯣꯔꯛꯑꯣꯅ ꯍꯥꯏꯈꯣ ꯈꯔꯒ ꯁꯥꯎꯅꯤꯡꯅ ꯂꯩꯔꯤꯉꯩꯁꯤꯗꯅꯦ ꯅꯪꯒꯤ ꯋꯥꯍꯩꯗꯨꯅ ꯍꯦꯟꯅ ꯁꯥꯎꯍꯜꯂꯤ ꯌꯨꯝ ꯑꯣꯟꯅꯔ ꯃꯥꯜꯂꯦ ꯅꯤꯄꯥ ꯑꯩꯈꯣꯏ ꯂꯩꯁꯦ ꯉꯁꯥꯏ ꯆꯦꯖꯦꯠꯇꯨꯗ ꯌꯦꯡꯉꯣ ꯑꯦꯗ꯭ꯔꯦꯁ ꯅꯠꯇꯕ ꯃꯃꯤꯡꯒꯨꯝꯕ ꯌꯥꯎꯕ꯭ꯔꯥꯅ ꯃꯦꯝꯆꯥꯁꯨ ꯇꯞꯅ ꯀꯗꯥꯏꯗꯒꯤ ꯑꯉꯥꯎꯕꯅꯣꯅꯦ ꯑꯍꯤꯡꯁꯤꯗ ꯂꯥꯛꯏꯁꯤꯅ ꯑꯩꯒꯤ ꯅꯨꯄꯥ ꯑꯉꯥꯎꯕꯗꯨꯁꯨꯅꯦ ꯅꯨꯄꯤ ꯍꯥꯏꯗꯣꯛꯄꯕꯨ ꯃꯊꯟꯇ ꯆꯠꯅꯤꯅ ꯆꯠꯈꯤ ꯃꯗꯨꯁꯨ ꯍꯜꯂꯛꯄ ꯀꯧꯕ ꯂꯩꯇꯦꯕ ꯍꯅꯨꯕꯤ ꯅꯪꯒꯤ ꯅꯄꯨꯔꯣꯏꯕꯔꯣ ꯁ꯭ꯀꯨꯇꯔ ꯁꯃꯨ ꯃꯆꯨ ꯑꯃ ꯊꯧꯕꯗꯣ ꯂꯝꯕꯤꯗꯒ ꯊꯦꯡꯅꯔꯛꯄ꯭ꯔꯣ ꯃꯇꯝꯗꯒ ꯐꯠꯇꯕꯅꯤꯅꯅꯦ ꯏꯁꯥꯁꯦ ꯂꯩꯐꯝ ꯈꯪꯗꯦ ꯅꯆꯥ ꯅꯨꯄꯥꯗꯨ ꯄꯨꯊꯣꯔꯛꯑꯣ ꯃꯥꯅ ꯍꯨꯗꯨꯅ ꯄꯨꯈꯤꯕ ꯃꯤꯒꯤ ꯃꯆꯥ ꯅꯤꯉꯣꯜꯗꯨꯁꯨ ꯌꯥꯝ ꯊꯨꯅ ꯄꯨꯊꯣꯔꯛꯑꯣ ꯏꯁ ꯑꯩꯒꯤ ꯏꯆꯥꯅ ꯀꯅꯥꯒꯤ ꯃꯆꯥ ꯅꯤꯉꯣꯜ ꯍꯨꯔꯥꯜꯂꯒ ꯄꯨꯔꯛꯑꯗꯅ ꯏꯅꯦ ꯍꯧꯖꯤꯛꯇ ꯅꯨꯄꯤ ꯍꯥꯏꯗꯣꯛꯄ ꯆꯠꯈꯤꯕ ꯋꯥ ꯄꯟꯈꯤꯕꯗꯣ ꯏꯆꯥ ꯅꯨꯄꯥ ꯅꯠꯇꯕ꯭ꯔꯥ ꯃꯩꯔꯥꯕꯅ ꯀꯩꯒꯤꯅꯦꯅꯣ ꯅꯪꯒꯤ ꯃꯔꯤ ꯃꯇꯥ ꯊꯣꯛꯄꯁꯨ ꯅꯠꯇꯅ ꯏꯅꯦ ꯀꯧꯒꯅꯨ ꯅꯪꯉꯣꯟꯗ ꯑꯣꯏꯅ ꯇꯥꯏꯅꯔꯛꯀꯅꯤ ꯍꯧꯖꯤꯛ ꯏꯆꯥ ꯅꯨꯄꯥꯅ ꯃꯊꯣꯡ ꯃꯔꯝ ꯈꯪꯗꯕꯤ ꯑꯃ ꯄꯨꯔꯛꯄꯒꯤ ꯈꯣꯏꯗꯧ ꯁꯥꯎꯒꯠꯂꯤꯉꯩꯁꯤꯗ ꯅꯈꯣꯏ ꯑꯅꯤꯅ ꯑꯃꯨꯛ ꯂꯥꯛꯑꯒ ꯍꯩꯔꯥꯡꯉꯤꯉꯩꯗ ꯌꯨꯔꯥꯡꯉꯦꯅꯦ ꯄꯥꯝꯗꯦ ꯍꯥꯏꯕ ꯅꯆꯥ ꯅꯨꯄꯥꯅ ꯆꯦꯜꯂꯛꯏꯕ ꯅꯨꯄꯤꯗꯣ ꯄꯨꯊꯣꯔꯛꯑꯣꯗꯅ ꯑꯗꯨꯗꯤ ꯅꯣꯏꯕꯨ ꯀꯅꯥ ꯑꯣꯏꯔꯤꯒꯦ ꯄ꯭ꯔꯞ ꯃꯤꯒꯤ ꯃꯌꯨꯝꯁꯤꯗ ꯂꯥꯛꯑꯒ ꯑꯋꯣꯠ ꯑꯄꯥ ꯁꯥꯔꯤꯁꯤꯕꯣ ꯍꯅꯨꯕꯤ ꯅꯪ ꯑꯩꯈꯣꯏꯁꯤ ꯃꯁꯛ ꯈꯪꯅꯤꯡꯕ꯭ꯔꯥ ꯃꯤꯒꯤ ꯌꯨꯝꯗꯅꯦ ꯑꯩꯈꯣꯏꯅ ꯂꯩꯔꯤꯁꯦ ꯋꯥ ꯉꯥꯡꯕꯗ ꯌꯦꯡꯉꯒ ꯉꯥꯡꯉꯨ ꯉꯝꯊꯣꯛꯅꯁꯦ ꯍꯥꯏꯔꯁꯨꯅꯦ ꯑꯩꯈꯣꯏꯗ ꯂꯥꯛꯑꯣ ꯑꯗꯨꯒ ꯋꯥꯔꯤ ꯁꯥꯁꯤ ꯀꯔꯤꯅꯣꯅꯦ ꯃꯃꯥ ꯃꯆꯥ ꯃꯥꯟꯅꯔꯒ ꯃꯤꯒꯤ ꯃꯌꯨꯝꯗ ꯊꯩꯔꯤꯕ ꯍꯥꯏꯗꯨ ꯑꯣꯏꯔꯖꯥꯠꯂꯅꯦ ꯑꯁ ꯀꯃꯥꯏꯅ ꯇꯧꯅꯤ ꯁꯤꯗꯤ ꯅꯤꯄꯥ ꯍꯅꯨꯕꯤ ꯌꯥꯔꯦ ꯅꯪ ꯍꯟꯗꯣꯛꯑꯣ ꯑꯩ ꯏꯃꯨꯡꯗ ꯆꯪꯉꯒꯅꯦ ꯑꯩꯅ ꯊꯤꯔꯛꯂꯤꯕ ꯃꯤꯁꯤ ꯂꯩꯕ꯭ꯔꯥ ꯌꯦꯡꯒꯦ ꯅꯣꯏꯕꯨ ꯀꯔꯤ ꯑꯣꯏꯔꯤꯒꯦ ꯏꯃꯨꯡꯗ ꯍꯦꯛꯇ ꯆꯪꯕꯗꯤ ꯌꯥꯔꯣꯏ ꯅꯤꯡꯉꯥꯏ ꯁꯪꯗꯥꯅꯗꯨꯅ ꯂꯩꯔꯤꯉꯩ ꯆꯩꯔꯛꯇꯨꯗ ꯃꯣꯍꯦꯟꯗꯨ ꯇꯥꯕ ꯌꯥꯕ ꯇꯥꯔꯝꯂꯒ ꯑꯁꯥꯎꯕ ꯄꯨꯛꯅꯤꯡꯗꯨ ꯐꯥꯊꯔꯒꯦ ꯃꯇꯥꯒꯨꯝ ꯊꯣꯔꯛꯂꯤ ꯀꯩꯅꯣꯝꯇ ꯍꯪꯖꯒꯦꯕ ꯅꯪꯔꯣ ꯍꯅꯨꯕꯤꯁꯤꯒꯤ ꯃꯆꯥꯅꯨꯄꯥ ꯍꯥꯏꯁꯦ ꯃꯔꯨꯞ ꯍꯥꯏꯒꯗ꯭ꯔꯥ
ꯑꯩꯒꯤ ꯏꯃꯥꯗꯤ ꯅꯠꯆꯗꯦ ꯏꯃꯥꯟꯅꯕꯒꯤ ꯃꯃꯥ ꯑꯣꯏꯗꯣꯏꯅꯤ ꯅꯈꯣꯏꯗ ꯍꯧꯖꯤꯛꯐꯥꯎ ꯂꯩꯔꯝꯃꯤꯁꯤ ꯃꯃꯥ ꯃꯆꯥ ꯃꯥꯟꯅꯔꯒ ꯅꯨꯄꯤꯗꯨ ꯐꯥꯔꯒ ꯊꯩꯔꯛꯄ ꯑꯣꯏꯗꯣꯏꯔꯣ नुपा नुपी अनी यानादुना चिलकपने फाखिबदि लेते ताउमई मागी वाहैदुदा ngakpana kham thengkhre lembi masane yarga chen boiraba hoi adumai oidoini paw handuk palak pa halduna ngang bu wadana moi nangna haisidana moi kamai toino asing bane nai jaise makoi masane yarga chilakpani aduga babadu harau mandana antana paw handuk pa chatkibani noi gi se semjin chajin mam yawrini Naru singdri phawba ahal du thadorokta taridana I nupi masana aigi ijada leizani na chilaga aigi puroibadi noina kaidubai phajindoiba pamjade noigi na chira na chala puja khuo mohen matha sarapna ima masaya narga chilabani phadokpa lakpagi sauningasu adumai ndi haibino mina kainum khankini masana yai hariba lembido ongta kauthokpiu tawmai na hairakpani mairabana तारबाई मरुसिन नुपीदो कौथोरो वारी सागे आइजे आइदि ngसाइना खंख्रबनी आई उबदा खुरुमनी खंगदे अदुनदी अदुम मरी मता अराकपा खुदिंग मिरोल तादबा मिशक अदुम ओइबा ताबा ngangkhatuna leiba warido loiba naira roi khanduna imungdagi lembina mang tharага sajawna matungda inaraga thoklei taumai mabu ubada lembe tangda toishi kaino mairaba sauna anubi chintibi siga lembi nanga kamai leminarmino nupa anidugi paukhumdu pirakte taumai magi manakta jangsilaga yamdalasi lembi sajaw magi matawda pakhatna jangsilaga nungaido mandre taumai mabukning phatharaga lembi yumda chatnaba dawsi asi nupa asina ngauri feri nangbu fana bohonabane haiba ekoi chapchana khangbadagi nangbu mafamsidai loba laini mohena yarakta nganglaga masana yanaraga lakpani hairabasida thajada maleda taumaina nongandri migana sogatri aidabu nangina pauda ningbana angawa magum tumgani khangda kai nangi khonguli raklisini nabungna sauramba khudingsu loina ko ogilembe nipagi matungila aigidi warun ngamnaba yumdada yorake isa yanara labani Ayeng ima hoi ine hoi tawraga shoidana ngana thinjarake sajawna hairakpani taumai nupaduda khumde lembido onsilaga khonjel niklap makha tarai nangna noba lambida chatlage hairasu ngasi numitagi nangna pamba maikaiduda aiga punna chatse lembi kapngang tawduna thamuhan biro kainu nang haisiba lembi yumda phasinduna lehoi haiba basidusu thadokpiro pungsi yam thengre kairoi leikaina tungi punsida aibu thina sona hobadi kaishu khande ima basibu thina gangna hanbadi ai pamde mohen nokfet tawna yarakta nganglaga tas nupi gi thamoi ahumlak pungthei haido ngaki thembaduda pangthakredana leikaina kai bohaina dawrige pura mawong amani noina tawriba ngangi ba mayamse Nipa, kande, lembi ki khudang si payo, aigi mang thao. Nangi tungda yalakadaba khuding, ay nangakani. Sajaw na, masana yadaba nupida, makut paibigano. Ibe ma, nangbu amukta nupa ani koiri ba haibaduro. Ay ne, sum hainaro ay dawri ay. Ima, nang tumin layo ba? Itaw, ay ima si mamulak pagi haraboy kay boy, ngaw dana, ngang ngangoy kangtre. Nang imong dang tabushin biyo ba? Aigi puroi ba halaktre khaine ai imungda changoye mohen irang thoknaba tare khanduna ima baba do shoidana lakani imungda changnaba tawsi singdukna do wari leiradi singduk che sanu kaidorage ai dine ai di haisini ai bu ubada khurumni khangdabadagine sawning khrabani ai oida kaishu kaide seima ingaw ngawna dana dawrini haina khanduk sisi mohena memchabo imungda pusinkre mari dudi mangol duda machi adum lengdana leirame kansu kalidako nupi magi thamoi wa makha taba ngamda taumai mitlu pirang sintharido minungsi machet amta phawdra mal themjin wahai amatta so hairamde mairabadi sauning basum hengalei nangna dan kaini paga loinaramido magi mata manghana boidoro ha nangna smain to doidi na thamoi singna pamdre leiroina haiba kai ge aingon asirak paira khuding loina pakchara dawni
ꯅꯪꯉꯣꯟꯗ ꯅꯔꯥꯛꯁꯤꯕ ꯅꯠꯇꯦꯅꯦ ꯅꯪꯕꯨ ꯊꯃꯣꯏꯒ ꯑꯝꯇ ꯄꯥꯟꯗ꯭ꯔꯕꯣ ꯑꯩꯒꯤ ꯃꯔꯨꯞꯁꯦ ꯅꯪꯕꯨ ꯌꯦꯡꯕ ꯉꯝꯃꯤꯕ꯭ꯔꯕ ꯊꯃꯣꯏꯅ ꯃꯐꯝꯁꯤꯗ ꯂꯥꯛꯏꯁꯦ ꯀꯩꯒꯤꯅꯣ ꯑꯩꯒꯤ ꯀꯔꯤꯝꯇ ꯈꯟꯗ꯭ꯔꯤꯁꯦ ꯃꯁꯤꯔꯣ ꯑꯩꯕꯨ ꯅꯨꯡꯁꯤ ꯍꯥꯏꯕꯗꯣ ꯂꯦꯝꯕꯤ ꯑꯩꯅ ꯃꯐꯝꯁꯤꯗ ꯂꯥꯛꯄ ꯉꯝꯂꯤꯕꯁꯦ ꯅꯪꯒꯤ ꯅꯨꯡꯁꯤꯕꯗꯨꯅ ꯄꯨꯗꯨꯅ ꯂꯥꯛꯄꯅꯤ ꯍꯌꯦꯡ ꯅꯣꯡꯉꯥꯟꯕ ꯐꯥꯎꯕꯗꯪ ꯑꯩꯕꯨ ꯉꯥꯏꯕꯤꯔꯝꯕ ꯀꯩ ꯀꯥꯏꯒꯦ ꯁꯥꯖꯧꯁꯨ ꯃꯥꯒꯤ ꯃꯑꯣꯡꯗꯨꯗ ꯄꯥꯈꯠꯅ ꯀꯩꯅꯣ ꯅꯪ ꯍꯥꯏꯗꯨꯕꯣ ꯅꯌꯨꯝ ꯌꯧꯈ꯭ꯔꯒ ꯑꯩꯕꯨ ꯄꯥꯝꯗꯦ ꯍꯥꯏꯔꯛꯀꯦ ꯈꯜꯂꯤꯔꯣ ꯑꯗꯨꯃꯥꯏꯅ ꯇꯧꯅꯨꯀꯣ ꯑꯩꯗꯤ ꯏꯊꯟꯇ ꯁꯤꯖꯗꯧꯅꯤ ꯅꯊꯟꯇ ꯁꯤꯗ꯭ꯔꯤꯉꯩ ꯅꯪꯗꯤꯅꯦ ꯑꯩꯅ ꯈꯨꯗꯛꯁꯤꯗ ꯍꯥꯠꯇꯣꯛꯂꯝꯕ ꯉꯝꯃꯤ ꯅꯪ ꯀꯌꯥꯝ ꯐꯥꯎꯒꯦ ꯍꯥ ꯅꯨꯄꯤꯗ ꯃꯣꯏꯊꯦꯝ ꯇꯧꯔꯤꯁꯦ ꯅꯪ ꯀꯌꯥꯝ ꯐꯥꯎꯒꯦꯕ ꯁꯥꯖꯧ ꯁꯥꯎꯒꯠꯄ ꯌꯥꯗꯦ ꯈꯜꯂꯗꯨꯅ ꯏꯇꯥꯎ ꯍꯥꯏꯅ ꯀꯧꯒꯦ ꯄꯪꯁꯥꯎꯗ ꯁꯥꯎꯕꯤꯔꯤ ꯂꯥꯏꯕꯛꯇ ꯇꯝꯃꯝꯕꯅꯤ ꯍꯥꯏꯅ ꯈꯜꯂꯨ ꯑꯇꯣꯞꯄ ꯃꯄꯨ ꯄꯥꯟꯗꯕ ꯅꯨꯄꯤ ꯑꯃꯒ ꯂꯥꯏꯕꯛꯇ ꯇꯝꯗꯧꯖꯣꯅꯤ ꯂꯦꯝꯕꯤꯗꯤꯅꯦ ꯑꯩꯒꯤ ꯃꯔꯨꯞꯀꯤꯅꯤ ꯅꯨꯄꯤ ꯀꯌꯥ ꯊꯦꯡꯅꯔꯤ ꯑꯗꯨꯕꯨ ꯑꯄꯥꯝꯕ ꯅꯨꯡꯁꯤꯕ ꯍꯥꯏꯕꯗꯨ ꯁꯨꯛꯐꯥꯎ ꯐꯥꯎꯈꯤꯗ꯭ꯔꯕꯅꯤ ꯂꯦꯝꯕꯤ ꯅꯠꯇꯕꯁꯨ ꯅꯨꯡꯁꯤꯕ ꯉꯝꯒꯅꯤ ꯊꯥꯖꯗ꯭ꯔꯦ ꯅꯤꯄꯥ ꯅꯪ ꯃꯈꯣꯏꯒꯤ ꯋꯥꯌꯣꯈꯨꯝꯁꯦ ꯀꯌꯥꯝ ꯀꯨꯏꯅ ꯇꯥꯈꯤꯒꯦ ꯍꯥꯏꯕꯅꯣ ꯍꯥ ꯅꯔꯤꯜ ꯄꯨꯊꯣꯛ ꯃꯤꯅ ꯅꯪꯒꯤ ꯅꯨꯡꯁꯤꯅꯔꯤꯕ ꯅꯨꯄꯤ ꯃꯨꯟꯈ꯭ꯔꯗꯤ ꯅꯪꯅꯁꯨ ꯑꯃꯨꯛ ꯃꯨꯟꯒꯗꯕꯅꯤ ꯅꯤꯡꯐꯨ ꯂꯥꯎꯅꯕꯩ ꯃꯈꯣꯜꯗꯨ ꯇꯥꯔꯗꯨꯅ ꯌꯨꯝꯊꯪꯅꯕꯒꯤꯗ ꯂꯩꯕ ꯃꯇꯩ ꯃꯅꯥꯎꯗꯨꯁꯨ ꯀꯩꯗꯧꯕ ꯌꯥꯎꯔꯒꯦꯅ ꯆꯪꯉꯛꯑꯝꯃꯤ ꯍꯥꯏ ꯀꯩꯗꯧꯕ ꯌꯥꯎꯔꯒꯦꯅꯦ ꯅꯈꯣꯏꯅ ꯉꯁꯥꯏꯗꯩ ꯂꯥꯎꯅꯔꯤꯁꯤꯕꯣ ꯅꯨꯄꯤ ꯆꯦꯜꯂꯛꯑꯦꯟ ꯇꯧꯕꯗꯣ ꯃꯌꯨꯝꯒꯤ ꯃꯤꯅ ꯄꯥꯝꯗꯦ ꯍꯥꯏꯅ ꯐꯥꯗꯣꯛꯄ ꯂꯥꯛꯏꯔꯣ ꯏꯇꯩꯃ ꯇꯥꯃꯣ ꯃꯌꯨꯝꯒꯤ ꯃꯤꯗꯤ ꯅꯠꯇꯦꯗ ꯃꯥꯒ ꯈꯪꯅꯔꯝꯕ ꯅꯨꯄꯥ ꯍꯥꯏꯇꯥꯔꯦ ꯀꯩꯅꯣꯗ ꯅꯣꯏꯕꯣ ꯉꯥꯏꯍꯥꯛꯀꯤ ꯃꯃꯥꯡꯗ ꯅꯁꯥ ꯅꯁꯥ ꯌꯥꯅꯩꯅꯤ ꯍꯥꯏꯅ ꯃꯣꯍꯦꯟꯅ ꯇꯝꯈꯤꯗ ꯑꯩꯈꯣꯏꯗꯒꯤ ꯐꯅꯦꯛ ꯐꯤ ꯂꯧꯕ ꯂꯥꯛꯄ ꯃꯇꯝꯗꯗꯤ ꯏꯔꯥꯡ ꯁꯥꯒꯠꯇꯣꯏ ꯑꯣꯏꯔꯗꯤꯅꯦ ꯂꯩꯀꯥꯏ ꯃꯤ ꯑꯇꯩ ꯇꯥꯛꯍꯧꯕꯅ ꯐꯒꯅꯤ ꯅꯨꯡꯁꯤꯅꯕꯩ ꯋꯥꯗꯤ ꯑꯩꯈꯣꯏꯁꯨ ꯃꯌꯥꯝ ꯑꯃ ꯅꯨꯡꯁꯤꯅꯔꯛꯑꯦ ꯑꯗꯨꯕꯨ ꯅꯣꯏ ꯇꯥꯃꯣꯗ ꯂꯩꯔꯤꯁꯤꯅꯤ ꯅꯤꯡꯉꯩ ꯁꯪꯗꯥꯅꯗꯣꯏ ꯃꯥꯜꯂꯤ ꯂꯩꯀꯥꯏ ꯑꯍꯜ ꯈꯔꯁꯨ ꯑꯝꯇ ꯍꯧꯗꯣꯛꯈꯤꯒꯦ ꯃꯣꯍꯦꯟ ꯏꯃꯨꯡꯗꯒꯤ ꯇꯥꯔꯗꯨꯅ ꯇꯁ ꯑꯩꯅ ꯂꯣꯟꯅ ꯆꯠꯂꯒ ꯇꯥꯃꯣꯒ ꯏꯇꯩꯃꯒꯗ ꯏꯟꯁꯤꯜꯂꯨꯕꯁꯤ ꯃꯍꯩꯗꯤ ꯌꯥꯟꯗꯧꯔꯤꯗꯣ ꯂꯦꯝꯕꯤ ꯋꯥꯈꯜꯗꯅ ꯋꯥꯔꯁꯨ ꯋꯥꯅ ꯑꯩꯅ ꯅꯣꯡꯉꯥꯟꯕ ꯉꯥꯏꯔꯒ ꯃꯥꯕꯨ ꯎꯅꯔꯒ ꯋꯥꯔꯤ ꯁꯥꯒꯦ ꯈꯜꯂꯤꯕꯁꯦ ꯑꯔꯦꯝꯕ ꯍꯦꯛ ꯊꯥꯒꯗꯧꯔꯦꯀꯣ ꯇꯥꯎꯃꯩ ꯃꯀꯣꯛꯇ ꯃꯈꯨꯠ ꯍꯥꯞꯂꯒ ꯆꯨꯔꯤ ꯇꯥꯐꯝꯗꯨꯗ ꯐꯝꯊꯩ ꯂꯦꯝꯕꯤ ꯅꯪꯅ ꯇꯧꯔꯤꯁꯤ ꯃꯪ ꯑꯣꯏꯔꯝꯃꯗꯤ ꯀꯌꯥꯗ ꯅꯨꯡꯉꯥꯏꯒꯗꯕ ꯃꯩꯔꯥꯕ ꯑꯁꯥꯎꯕꯅ ꯂꯦꯝꯕꯤꯒꯤ ꯃꯈꯨꯠꯇꯨ ꯇꯥꯞ ꯐꯥꯔꯒ ꯆꯠꯂꯣ ꯑꯩꯒꯤ ꯃꯔꯨꯞꯁꯤꯒꯤ ꯃꯇꯨꯡ ꯏꯜꯂꯣ ꯁꯥꯖꯧ ꯁꯥꯎꯒꯠꯂꯛꯏ ꯃꯥꯒꯤ ꯃꯈꯨꯠ ꯀꯟꯊꯣꯛꯂꯒ ꯍꯣꯏ ꯑꯩ ꯅꯨꯄꯤꯒꯤ ꯃꯈꯨꯠ ꯁꯣꯛꯑꯒꯅꯦ ꯂꯩꯀꯥꯏ ꯃꯌꯥꯝꯗ ꯏज्ꯖꯠ ꯌꯣꯟꯅꯕ ꯇꯧꯒꯅꯨ ꯊꯝꯃꯣ ꯍꯟꯕꯤꯈ꯭ꯔꯣ ꯌꯥꯔꯗꯤ ꯃꯈꯥ ꯇꯥꯅ ꯏꯔꯥꯡ ꯁꯥꯒꯠꯄꯁꯨ ꯑꯩ ꯄꯥꯝꯗ꯭ꯔꯦ ꯁꯤ ꯑꯩꯒꯤ ꯈꯜꯂꯒꯗꯤ ꯑꯝꯇ ꯍꯟꯕꯤꯈ꯭ꯔꯣ ꯅꯤꯄꯥ ꯍꯜꯂꯁꯤ ꯃꯩꯔꯥꯕ ꯏꯀꯥꯏꯕ ꯁꯥꯎꯅꯤꯡꯕ ꯄꯨꯟꯁꯤꯜꯂꯒ ꯅꯪꯅ ꯉꯁꯤ ꯍꯥꯏꯔꯤꯕ ꯋꯥꯁꯦ ꯇꯨꯡꯗ ꯌꯥꯝ ꯀꯥꯏꯔꯛꯀꯅꯤ ꯅꯪ ꯅꯤꯡꯉꯝꯗꯅ ꯍꯤꯡꯕ ꯄꯨꯟꯁꯤꯗꯣ ꯑꯩ ꯌꯦꯡꯕ ꯉꯝꯃꯣꯏ ꯌꯥꯕꯤꯗꯧꯕ ꯅꯨꯄꯤ ꯃꯁꯥꯅ ꯌꯥꯕꯤꯗ꯭ꯔꯦ ꯑꯩꯒꯤ ꯋꯥ ꯇꯥꯕꯤꯗ꯭ꯔꯦ ꯑꯩ ꯃꯈꯥ ꯇꯥꯕ ꯀꯩ ꯑꯃꯨꯛ ꯍꯥꯏꯒꯗꯣꯏꯅꯣ ꯑꯩꯕꯨ ꯁꯥꯖꯧꯅ ꯂꯥꯏꯕꯛꯇ ꯇꯝꯃꯝꯕꯅꯦꯅ ꯈꯟꯕꯤꯔꯣ ꯀꯪꯂꯩꯄꯥꯛꯁꯦ ꯅꯨꯄꯤ ꯌꯥꯝ ꯂꯩꯕꯅꯤ ꯁꯣꯏꯗꯅ ꯆꯥꯅꯕ ꯑꯃ ꯂꯥꯛꯈꯤꯅꯤ ꯃꯩꯔꯥꯕ ꯈꯨꯗꯣꯝꯕꯤꯗꯨ ꯁꯤꯡꯂꯒ ꯅꯪꯅ ꯉꯁꯤ ꯉꯝꯃꯦ ꯍꯥꯏꯗꯅ ꯅꯨꯄꯤꯁꯤ ꯂꯧꯔꯦꯗꯅ ꯑꯗꯨꯕꯨ ꯅꯪꯅ ꯉꯝꯗꯕ ꯇꯟꯖꯥ ꯑꯃꯗ ꯑꯃꯨꯛ ꯑꯩꯅ ꯀꯩꯗꯧꯔꯛꯀꯦ ꯍꯥꯏꯕꯗꯣ ꯅꯨꯃꯤꯠ ꯊꯤꯠꯅ ꯌꯦꯡꯉꯨ ꯇꯣꯛꯑꯅꯤꯕ ꯍꯟꯅꯕ ꯇꯧꯔꯁꯤ ꯌꯨꯝꯗ ꯂꯩꯍꯧꯕ ꯑꯗꯨꯁꯨ ꯉꯟꯇꯥꯅ ꯄꯥꯎ ꯍꯥꯏꯗꯣꯛꯄ ꯂꯥꯛꯆꯔꯨꯅ ꯆꯠꯍꯟꯈ꯭ꯔꯁꯤ ꯅꯨꯄꯥ ꯊꯣꯛꯇꯕ ꯋꯥꯉꯥꯡ ꯑꯗꯨ ꯉꯥꯡꯉꯤꯗꯨ ꯀꯩꯒꯤꯅꯣ ꯅꯪꯒꯤꯗꯤ ꯑꯩ ꯂꯩꯔꯤꯁꯤꯗꯤ ꯑꯩ ꯋꯥꯈꯜ ꯊꯣꯛꯇ꯭ꯔꯦ ꯅꯤꯄꯥ ꯃꯇꯝ ꯂꯩꯔꯤꯉꯩꯁꯤꯗ ꯅꯨꯄꯤꯁꯤ ꯄꯨꯔꯛꯑꯣꯗ ꯅꯤꯄꯥ ꯑꯣꯏꯔꯔꯣꯏ ꯑꯩꯁꯦ ꯁꯤꯈꯤꯕꯅ ꯍꯦꯟꯅ ꯐꯔꯕ ꯃꯤꯁꯛꯅꯤ ꯃꯩꯔꯥꯕ ꯁꯥꯎꯅ ꯅꯪꯉꯣꯟꯗ ꯂꯧꯗꯝ ꯆꯤꯔꯣꯜ ꯇꯧꯔꯝꯕꯤ ꯃꯥꯅ ꯅꯨꯄꯥꯁꯤꯒ ꯂꯨꯍꯣꯡꯕ ꯑꯗꯨꯒ ꯅꯪꯅ ꯁꯤꯒꯦ ꯍꯥꯏꯕ ꯅꯪꯅ ꯑꯁꯨꯛ ꯌꯥꯝ ꯅꯨꯄꯥ ꯊꯣꯛꯇ꯭ꯔꯤꯁꯤꯕꯨ ꯀꯩꯒꯤꯅೋ ꯂꯦꯞꯄꯤꯗꯧꯕ ꯅꯨꯄꯤ ꯃꯥꯅ ꯂꯦꯞꯇ꯭ꯔꯕꯗ ꯑꯩ ꯀꯩꯗꯧ ꯍꯥꯏꯕꯅꯣ ꯑꯁ ꯅꯪꯒꯤ ꯅꯑꯣꯡꯗ ꯇꯧꯁꯦ ꯃꯩꯔꯥꯕ ꯑꯩꯁꯦ ꯍꯤꯡꯅ ꯍꯥꯠꯇꯣꯛꯄꯒ ꯆꯞ ꯃꯥꯟꯅꯔꯦ ꯑꯩꯅ ꯉꯥꯡꯕ ꯋꯥ ꯑꯝꯇꯁꯨ ꯇꯥꯗꯕ ꯑꯩ ꯇꯥꯔꯤꯁꯤꯗꯤ ꯅꯤꯄꯥ ꯑꯩ ꯇꯥꯔꯤꯌꯦ ꯁꯤꯈ꯭ꯔꯕꯅꯦ ꯅꯪꯒꯤ ꯃꯔꯨꯞ ꯑꯩꯁꯦ ꯁꯤꯈ꯭ꯔꯕꯅꯦ ꯅꯪꯒꯤ ꯅꯐꯝꯗꯒꯤ ꯁꯥꯖꯧ ꯂꯦꯝꯕꯤꯗ ꯑꯣꯟꯁꯤꯜꯂꯒ ꯐꯤꯕꯝ ꯇꯥꯗ꯭ꯔꯦ ꯂꯩꯀꯥꯏ ꯃꯤ ꯂꯥꯛꯇ꯭ꯔꯤꯉꯩꯁꯤꯗ ꯑꯩꯈꯣꯏꯁꯨ ꯆꯪꯅꯕ ꯇꯧꯔꯁꯤ ꯉꯔꯥꯡꯇ ꯑꯣꯏꯔꯕꯣꯏ ꯅꯤꯡꯉꯤ ꯃꯩꯔꯥꯕꯅ ꯃꯐꯤ ꯃꯨꯜꯂꯒ ꯁꯦꯒꯥꯏꯔꯒ ꯃꯩ ꯊꯥꯈꯤꯕꯒꯨꯝ ꯁꯥꯎꯈꯤꯕꯗꯣ ꯋꯥꯔꯤꯗꯨ ꯂꯤꯅ ꯃꯁꯥꯗꯨ ꯅꯨꯃꯤꯠꯇꯨꯒꯨꯝ ꯑꯁꯥꯎꯕ ꯆꯞ ꯃꯥꯟꯅꯅ ꯐꯥꯎꯔꯝꯃꯤ
ꯑꯁ ꯋꯥꯔꯤ ꯂꯤꯍꯟꯕ꯭ꯔꯥ ꯍꯥꯏꯕꯕꯨꯅꯦ ꯕꯤꯄꯤ ꯄꯣꯈꯥꯏꯅꯕ ꯁꯤꯟꯕꯒ ꯆꯞ ꯃꯥꯟꯅꯔꯦ ꯇꯥꯃꯣ ꯁꯦ ꯏꯁꯤꯡꯁꯦ ꯈꯔ ꯈꯖꯤꯛ ꯊꯛꯆꯤꯟꯕꯤꯌꯨꯁꯦ ꯃꯩꯔꯥꯕ ꯏꯁꯤꯡꯒꯤ ꯃꯍꯨꯠꯇ ꯌꯨꯗꯨ ꯒ꯭ꯂꯥꯁꯇꯨꯗ ꯈꯔ ꯈꯖꯤꯛ ꯍꯩꯖꯤꯜꯂꯤ ꯐꯠ ꯊꯛꯆꯤꯜꯂꯒ ꯃꯔꯣꯜꯗꯨ ꯐꯥꯏꯕ ꯍꯧꯔꯛꯂꯕꯅꯤ ꯅꯨꯃꯤꯠꯇꯨꯗ ꯁꯤꯈ꯭ꯔꯕ ꯃꯩꯔꯥꯕꯅꯤ ꯍꯧꯖꯤꯛ ꯕꯤꯄꯤ ꯋꯥꯡꯅꯤꯡꯉꯥꯏ ꯂꯩꯇꯦ ꯑꯩꯅ ꯍꯤꯡꯉꯤꯁꯦ ꯑꯗꯨꯛ ꯍꯤꯡꯂꯤꯕ ꯍꯥꯏꯗꯨꯅꯤ ꯅꯨꯄꯤꯗꯨꯒꯤꯁꯨ ꯃꯥꯒꯤ ꯑꯣꯏꯕ ꯍꯥꯏꯗꯣꯛꯄ ꯂꯤꯊꯣꯛꯄ ꯌꯥꯗꯕ ꯋꯥꯔꯤ ꯁꯣꯏꯗꯅ ꯂꯩꯔꯝꯒꯅꯤ ꯃꯇꯝꯗꯨꯗ ꯐꯅ ꯑꯣꯏꯗꯨꯅꯁꯨ ꯃꯥ ꯅꯤꯄꯥꯒꯤ ꯃꯇꯨꯡ ꯏꯜꯂꯝꯕ ꯌꯥꯕꯅꯤꯅꯦ ꯍꯣꯏ ꯇꯥꯃꯣꯅ ꯍꯥꯏꯁꯤꯁꯨ ꯆꯨꯝꯃꯤ ꯑꯗꯨꯕꯨ ꯃꯇꯝꯗꯨꯗꯗꯤ ꯅꯨꯄꯤꯅ ꯑꯍꯤꯡ ꯂꯦꯟꯈ꯭ꯔꯦ ꯍꯥꯏꯕꯁꯦ ꯐꯖꯕ ꯋꯥꯐꯝ ꯅꯠꯇꯦ ꯍꯧꯖꯤꯛꯁꯨ ꯗꯨꯉꯥꯏ ꯃꯁꯥꯅ ꯌꯥꯗꯦꯅ ꯈꯨꯝꯃ ꯂꯣꯏꯔꯦꯅꯦ ꯅꯤꯄꯥꯁꯤꯡꯁꯦ ꯌꯥꯝꯅꯗꯤ ꯍꯩꯕꯖꯥꯠꯅꯤꯀꯣ ꯅꯨꯄꯤ ꯐꯥꯕ ꯀꯣꯏꯅꯔꯝꯃꯦꯁꯨ ꯊꯥꯖꯗꯦ ꯑꯗꯨꯕꯨ ꯌꯥꯝ ꯁꯥꯊꯤꯅ ꯂꯥꯛꯆꯈ꯭ꯔꯦ ꯃꯇꯝ ꯂꯩꯔꯤꯉꯩ ꯇꯥꯃꯣꯒꯤ ꯃꯔꯨꯞꯇꯨꯅꯁꯨ ꯍꯥꯟꯅ ꯀꯣꯛ ꯆꯦꯟꯁꯤꯜꯂꯝꯃꯗꯤ ꯐꯗꯧꯕ ꯑꯗꯨ ꯅꯪꯍꯧꯗꯕꯩꯅꯤꯅꯦ ꯔꯤꯄ꯭ꯂꯦ ꯌꯦꯡꯉꯒ ꯃꯥꯅ ꯆꯥꯛꯂꯤꯔꯤꯁꯦ ꯀꯔꯤ ꯔꯤꯄ꯭ꯂꯦ ꯑꯣꯏꯗꯣꯏꯅꯣ ꯃꯤꯅ ꯒꯣꯜ ꯆꯟꯈ꯭ꯔꯀꯥꯟꯗꯅꯦ ꯔꯤꯄ꯭ꯂꯦꯗ ꯍꯟꯖꯤꯟꯅ ꯌꯦꯡꯕꯗꯣ ꯈꯪꯕ ꯑꯗꯨꯒꯨꯝꯕ ꯅꯨꯃꯤꯠꯇꯨꯗꯒꯤ ꯇꯥꯃꯣꯒꯤ ꯃꯔꯨꯞꯇꯨꯒ ꯑꯗꯨꯝ ꯀꯧꯅꯈꯤꯗ꯭ꯔꯕ꯭ꯔꯣ ꯀꯃꯥꯏꯅ ꯇꯧꯈꯤ ꯑꯁꯥꯎꯕꯅ ꯍꯦꯜꯂꯕꯅꯤ ꯑꯩꯁꯦ ꯁꯤꯔꯕꯅꯦꯅ ꯍꯥꯏꯈ꯭ꯔꯕꯅꯤ ꯑꯗꯨꯕꯨ ꯃꯊꯟꯇ ꯑꯃꯨꯛ ꯑꯣꯏꯟꯀꯤ ꯁꯤꯍꯧꯕ ꯇꯥꯔꯦ ꯈꯟꯗꯅ ꯑꯩꯅ ꯊꯧꯕ ꯒꯥꯔꯤꯗ ꯃꯥꯅ ꯇꯣꯡꯉꯛꯄ ꯉꯥꯏꯔꯒ ꯂꯩꯈꯤ ꯑꯗꯨꯒꯤ ꯃꯇꯨꯡꯗꯤ ꯁꯨꯀꯧ ꯀꯧꯅꯈꯤꯗ꯭ꯔꯕꯣ ꯀꯧꯅꯔꯝ ꯀꯩꯒꯤ ꯀꯧꯅꯔꯣꯏ ꯑꯗꯨꯒꯤꯁꯨ ꯋꯥꯔꯤ ꯂꯩ ꯉꯁꯤꯗꯤ ꯂꯤꯔꯔꯣꯏꯒꯦ ꯑꯩ ꯉꯥꯏꯍꯥꯛꯇ ꯄꯣꯊꯥꯒꯦ ꯆꯥꯛ ꯂꯣꯏꯁꯤꯜꯂꯨꯈꯤꯒꯦ ꯆꯥꯛ ꯆꯥꯔꯒꯅꯦ ꯄꯣꯊꯥꯅꯕ ꯇꯧꯁꯤ ꯃꯥꯒꯤ ꯂꯣꯏꯅꯕꯤꯅ ꯊꯣꯛꯈꯤꯕꯒ ꯉꯁꯥꯏ ꯇꯥꯔꯝꯕ ꯏꯁꯩꯗꯣ ꯑꯃꯨꯛ ꯃꯈꯣꯜ ꯄꯤꯛꯂꯞꯅ ꯊꯥꯔꯒ ꯊꯝꯃꯤ ꯃꯩꯔꯥꯕ ꯃꯔꯣꯜ ꯐꯥꯏꯔꯤ ꯏꯁꯩꯗꯨꯒ ꯂꯣꯏꯅꯅ ꯃꯥꯁꯨ ꯉꯪꯂꯤ ꯅꯥꯄꯗ ꯆꯤꯔꯣꯂꯩ tumin malang namibana liri lepkini numa taglamdana kari oi hova aina kari oi hova aina karamba juki kaukraba ahinda mangkiga mangi mamino